ꯈꯨꯔꯨꯝꯖꯔꯤ ꯃꯌꯥꯝ ꯄꯨꯝꯅꯃꯛ꯫ ꯀꯪꯂꯩ A to Z ꯃꯌꯥꯝꯒꯤ ꯃꯐꯝꯗ ꯉꯁꯤ ꯅꯣꯡꯃꯒꯤ ꯑꯣꯏꯕ ꯃꯔꯨꯑꯣꯏꯕ ꯏ-ꯄꯥꯎ ꯈꯔ ꯃꯌꯥꯝꯗ ꯑꯞꯗꯦꯠ ꯄꯤꯖꯔꯛꯀꯦ꯫ ꯑꯍꯥꯟꯕꯗ, ꯀꯨꯀꯤ MLAꯁꯤꯡꯅ ꯁꯧꯒꯠꯄ ꯆꯤꯐ ꯃꯤꯅꯤꯁꯇꯔꯅ ꯂꯝꯗꯝꯁꯤꯗ ꯂꯩꯉꯥꯛꯄ ꯌꯥꯔꯣꯏ ꯍꯥꯏꯅ ꯌꯨꯅꯤꯚꯔꯁꯦꯜ ꯃꯥꯗꯔꯁ ꯑꯣꯔꯒꯅꯥꯏꯖꯦꯁꯟꯒꯤ ꯄ꯭ꯔꯁꯤꯗꯦꯟꯠ ꯃꯣꯏꯔꯥꯡꯊꯦꯝ ꯁꯣꯔꯣꯖꯤꯅꯤꯅ ꯉꯁꯤ ꯐꯣꯡꯗꯣꯛꯈ꯭ꯔꯦ꯫ ꯌꯥꯝꯅ ꯐꯖꯕ ꯋꯥꯐꯝꯅꯤꯀꯣ ꯏꯃꯥꯁꯤꯅ ꯐꯣꯡꯗꯣꯛꯂꯤꯕꯁꯤ꯫ ꯃꯔꯝ ꯀꯩꯒꯤꯅꯣ ꯍꯥꯏꯕ ꯃꯇꯝꯗ, ꯃꯅꯤꯄꯨꯔ ꯊꯨꯒꯥꯏꯅꯕꯒꯤꯗꯃꯛꯇ ꯍꯣꯠꯅꯕꯗ ꯌꯥꯎꯔꯤꯕ ꯀꯨꯀꯤ MLAꯁꯤꯡꯗꯨꯅ ꯁꯧꯒꯠꯄ ꯆꯤꯐ ꯃꯤꯅꯤꯁꯇꯔꯅ ꯃꯅꯤꯄꯨꯔꯗ ꯋꯥꯌꯦꯜ ꯁꯥꯁꯟ ꯇꯧꯔꯀꯥꯟꯗ ꯀꯔꯝꯅ ꯑꯁꯦꯡꯕ, ꯑꯆꯨꯝꯕ ꯄꯥꯟꯗꯝ ꯐꯪꯕ ꯉꯝꯒꯗꯣꯏꯅꯣ? ꯑꯗꯨꯅ ꯏꯃꯥꯅ ꯍꯥꯏꯕ ꯋꯥꯐꯝ ꯑꯁꯤ ꯑꯩꯈꯣꯏꯁꯨ ꯁꯞꯄꯣꯔꯠ ꯇꯧꯖꯅꯤꯡꯉꯤꯀꯣ꯫ ꯃꯊꯪꯒꯤ ꯄꯥꯎꯗ, ꯂꯝꯒꯤ ꯔꯦꯀꯣꯔꯗ ꯑꯣꯐ ꯔꯥꯏꯠꯁꯀ ꯑꯥꯙꯥꯔ ꯅꯝꯕꯔꯒ ꯄꯨꯟꯁꯤꯟꯅꯅꯕ ꯌꯨꯅꯤꯌꯟ ꯃꯤꯅꯤꯁꯇꯔꯅ ꯁ꯭ꯇꯦꯠꯁꯤꯡꯗ ꯈꯪꯍꯟꯈ꯭ꯔꯦ꯫ ꯂꯝꯒꯤ ꯔꯦꯀꯣꯔꯗ ꯑꯣꯐ ꯔꯥꯏꯠ, RORꯒ ꯑꯥꯙꯥꯔ ꯅꯝꯕꯔꯒ ꯄꯨꯟꯁꯤꯟꯅꯕꯒꯤ ꯊꯕꯛ ꯂꯣꯏꯁꯤꯟꯅꯅꯕ Union Minister of State for Rural Development and Communications ꯑꯣꯏꯔꯤꯕ ꯆꯟꯗ꯭ꯔꯁꯦꯈꯔ ꯄꯦꯃꯥꯁꯥꯅꯤꯅ ꯁ꯭ꯇꯦꯠꯁꯤꯡꯗ ꯈꯪꯍꯟꯈ꯭ꯔꯦ ꯍꯥꯏꯔꯤ꯫ ꯑꯗꯨꯒ ꯃꯊꯪꯒꯤ ꯄꯥꯎꯗ, Office of the Federation of ꯍꯥꯎꯃꯤꯒꯤꯅ ꯊꯥꯗꯣꯔꯛꯄ press release ꯑꯃꯗ ꯑꯁꯨꯝꯅ ꯏꯕꯤꯔꯛꯏ: ꯁꯤꯔꯣꯏ ꯂꯤꯂꯤ ꯐꯦꯁꯇꯤꯚꯦꯜꯒꯤ ꯃꯇꯥꯡꯗ ꯒꯚꯔꯟꯃꯦꯟꯠꯅ ꯇꯨꯃꯤꯟꯅ ꯂꯩꯁꯟꯕ ꯌꯥꯔꯣꯏ, ꯃꯤꯌꯥꯝꯅ ꯆꯠꯊꯣꯛ ꯆꯠꯁꯤꯟꯒꯤ ꯆꯞ ꯆꯥꯅ ꯉꯥꯛ ꯁꯦꯟꯒꯗꯕꯅꯤ ꯍꯥꯏꯅ ꯐꯦꯗꯔꯦꯁꯟ ꯑꯣꯐ ꯍꯥꯎꯃꯤꯅ ꯐꯣꯡꯗꯣꯛꯂꯤ꯫ ꯃꯁꯤꯃꯛꯇꯤ ꯌꯥꯝꯅ ꯆꯨꯝꯕ ꯈꯣꯡꯊꯥꯡꯅꯤ꯫ ꯁꯤꯔꯣꯏ ꯂꯤꯂꯤ ꯐꯦꯁꯇꯤꯚꯦꯜ ꯆꯠꯊꯣꯛ ꯆꯠꯁꯤꯟ ꯇꯧꯕꯗ ꯀꯨꯀꯤꯒꯤ ꯖꯒꯥ ꯃꯩꯇꯩꯁꯤꯡꯅ ꯐꯥꯎꯔ ꯆꯠꯄ ꯌꯥꯔꯣꯏ ꯍꯥꯏꯅ ꯀꯥꯡꯂꯨꯞ ꯈꯔꯅ ꯐꯣꯡꯗꯣꯛꯈꯤꯕ ꯂꯩꯔꯕꯅꯤ꯫ ꯑꯗꯨꯕꯨ ꯀꯥꯡꯂꯨꯞꯁꯤꯡ ꯑꯗꯨ ꯐꯦꯛꯅꯤ ꯑꯗꯨꯅꯤꯅ ꯍꯥꯏꯖꯔꯒꯁꯨ, ꯑꯗꯨꯒꯨꯝꯕ ꯀꯤꯍꯟꯕ ꯑꯃ ꯂꯩꯕꯅꯤꯅ ꯃꯌꯥꯝꯅ ꯆꯠꯊꯣꯛ ꯆꯠꯁꯤꯟ ꯇꯧꯕꯗ ꯅꯤꯡꯍꯟꯅꯕ ꯈꯔꯗꯤ ꯂꯩꯒꯅꯤ꯫ ꯑꯗꯨꯅ ꯃꯔꯝ ꯑꯣꯏꯔꯒ ꯐꯦꯗꯔꯦꯁꯟ ꯍꯥꯎꯃꯤꯅ ꯃꯤꯌꯥꯝꯅ ꯆꯠꯊꯣꯛ ꯆꯠꯁꯤꯟ ꯇꯧꯕ ꯁꯤꯔꯣꯏ ꯂꯤꯂꯤ ꯐꯦꯁꯇꯤꯚꯦꯜ ꯑꯁꯤ ꯌꯥꯎꯕ ꯆꯠꯄ ꯃꯇꯝꯗ ꯑꯁꯣꯏ ꯑꯉꯥꯝ ꯊꯣꯛꯇꯅꯕ ꯒꯚꯔꯟꯃꯦꯟꯠꯅ ꯆꯦꯛꯁꯤꯟ ꯊꯧꯔꯥꯡ ꯂꯧꯈꯠꯀꯗꯕꯅꯤ ꯑꯃꯗꯤ ꯃꯗꯨꯒꯤ ꯗꯥꯏꯇ ꯒꯚꯔꯟꯃꯦꯟꯠꯅ ꯄꯨꯒꯗꯕꯅꯤ ꯍꯥꯏꯕ ꯋꯥꯐꯝ ꯑꯁꯤ ꯌꯥꯝꯅ ꯆꯨꯝꯃꯤꯀꯣ꯫ ꯑꯗꯨꯒ ꯑꯔꯣꯏꯕ ꯄꯥꯎꯗ, ꯃꯤꯇꯩꯅ ST list ꯆꯜꯍꯟꯅꯕꯒꯤ ꯃꯇꯥꯡꯗ ꯇꯣꯉꯥꯟ ꯇꯣꯉꯥꯟꯕ ꯄꯣꯏꯟꯠ ꯀꯌꯥ ꯌꯥꯎꯕ ꯃꯦꯃꯣꯔꯦꯟꯗꯝ ꯑꯃ RPIꯅ ꯒꯚꯔꯅꯔ ꯑꯖꯣꯏ ꯀꯨꯃꯥꯔ ꯚꯜꯂꯥꯗ ꯄꯤꯁꯤꯟꯈ꯭ꯔꯦ ꯍꯥꯏꯔꯤ꯫ ꯃꯁꯤꯃꯛꯇꯤ ꯌꯥꯝꯅ ꯐꯖꯕ ꯈꯣꯡꯊꯥꯡꯅꯤ꯫ RPIꯒꯤ ꯃꯈꯥꯗ ꯑꯩꯈꯣꯏꯒꯤ ꯃꯍꯦꯁꯣꯔ ꯊꯧꯅꯥꯎꯖꯝꯅ ꯌꯥꯝꯅ ꯀꯟꯅ ꯃꯃꯥꯡꯗꯒꯤ ꯍꯧꯅ ꯊꯕꯛ ꯊꯧꯔꯝ ꯀꯌꯥ ꯄꯥꯏꯈꯠꯄ, ꯃꯅꯤꯄꯨꯔ ꯃꯤꯌꯥꯝꯒꯤꯗꯃꯛꯇ ꯈꯜꯂꯒ ꯊꯕꯛ ꯊꯧꯔꯝ ꯀꯌꯥ ꯄꯥꯏꯈꯠꯄꯤꯈ꯭ꯔꯦ꯫ ꯉꯁꯤꯁꯨ ꯄꯥꯏꯈꯠꯄ ꯂꯦꯞꯇ꯭ꯔꯤꯀꯣ꯫ ꯑꯁꯨꯝꯅ ꯒꯕꯔꯅꯔꯗ ꯃꯥꯅ ꯃꯦꯃꯣꯔꯦꯟꯗꯝꯒ ꯄꯤꯁꯤꯟꯗꯅ ꯑꯩꯈꯣꯏ ꯃꯩꯇꯩꯁꯤꯡ ꯑꯁꯤ ST list ꯆꯜꯍꯟꯒꯗꯧꯅꯤ ꯍꯥꯏꯕꯅꯆꯤꯡꯕ ꯇꯛꯁꯟꯕ ꯂꯦꯞꯇ꯭ꯔꯤ ꯍꯥꯏꯕꯗꯣ ꯉꯁꯤꯁꯨ ꯅꯧꯍꯧꯅꯅ ꯑꯃꯨꯛ ꯎꯠꯂꯤꯀꯣ꯫ ꯃꯍꯥꯛꯀꯤꯗꯃꯛꯇ ꯑꯩꯈꯣꯏ ꯆꯥꯎꯊꯣꯛꯆꯩ꯫ ꯂꯣꯏꯅꯅ ꯉꯁꯤꯒꯤꯗꯃꯛꯇꯗꯤ ꯃꯇꯥꯡ ꯑꯁꯤ ꯂꯣꯏꯁꯤꯟꯖꯔꯒꯦ꯫ ꯃꯌꯥꯝ ꯄꯨꯝꯅꯃꯛꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ ꯇꯧꯁꯟꯕꯤꯌꯨ ꯑꯃꯗꯤ ꯀꯃꯦꯟꯠꯅꯆꯤꯡꯕ ꯄꯤꯕꯤꯗꯨꯅ ꯍꯦꯟꯅ ꯐꯒꯠꯄ ꯃꯥꯏꯀꯩ ꯑꯃꯗ ꯄꯨꯔꯛꯄꯗ ꯃꯇꯦꯡ ꯄꯥꯡꯕꯤꯌꯨ ꯍꯥꯏꯕ ꯋꯥꯐꯝꯁꯤ ꯊꯝꯖꯔꯤ꯫